Hello everyone, welcome back to the channel. ꯃꯌꯥꯝ ꯉꯁꯤꯗꯤ ꯑꯩꯒꯤ ꯕ꯭ꯂꯣꯒꯁꯦꯀꯣ ꯑꯩꯅ ꯑꯦꯃꯥꯖꯣꯟꯗꯒꯤ ꯁ꯭ꯄ꯭ꯔꯦ ꯄꯦꯟ ꯒꯟ ꯑꯃ ꯂꯩꯕꯅꯦꯕꯀꯣ DIY ꯁ꯭ꯄ꯭ꯔꯦ ꯄꯦꯟ ꯒꯟ ꯑꯗꯨꯗꯣ ꯌꯧꯔꯛꯑꯦꯕꯀꯣ ꯑꯗꯨ ꯑꯟꯕꯣꯛꯁꯤꯡꯒ ꯑꯗꯨꯒ ꯇꯧꯕꯒ ꯀꯂꯔꯒ ꯂꯩꯔꯀꯥꯟꯗ ꯀꯥꯞꯄꯒ ꯌꯦꯡꯕꯒꯤ ꯚꯤꯗꯤꯑꯣ ꯑꯣꯏꯗꯣꯏꯅꯦꯕꯀꯣ ꯑꯗꯣ ꯁꯨꯝ ꯌꯦꯡꯃꯤꯟꯅꯁꯦ. ꯋꯥꯏꯠꯇ ꯑꯗꯨꯒ ꯊꯤꯟꯅꯔꯁꯨ ꯃꯈꯥꯏ ꯂꯩꯕ. ꯑꯩ ꯁꯤꯁꯦ ꯑꯦꯃꯥꯖꯣꯟꯗꯒꯤ ꯀꯛꯄꯅꯦꯕꯀꯣ. ꯑꯦꯃꯥꯖꯣꯟꯗꯒꯤ ꯀꯛꯄꯒꯤꯗꯣ ꯚꯤꯗꯤꯑꯣꯗꯨ ꯃꯆꯦꯠ ꯑꯃ ꯍꯥꯞꯄꯛꯀꯦ. ꯑꯗꯣ ꯁꯤꯁꯦ DIY ꯄꯦꯟ ꯁ꯭ꯄ꯭ꯔꯦ ꯍꯥꯏꯁꯦ ꯑꯦꯁꯤꯌꯟ ꯄꯦꯟꯒꯤꯅꯦꯕ. ꯁꯤꯁꯦ ꯂꯥꯛꯑꯦ ꯑꯗꯣ ꯑꯟꯕꯣꯛꯁꯤꯡ ꯇꯧꯔꯛꯑꯒꯦ ꯑꯗꯨꯒ ꯀꯥꯞꯄꯒꯁꯨ ꯌꯦꯡꯉꯛꯀꯦꯕꯀꯣ. ꯀꯩꯀꯩ ꯌꯥꯎꯒꯦꯗꯣ ꯍꯥꯏꯔꯛꯀꯦꯕ. ꯕꯣꯛꯁꯀꯗꯤ ꯂꯣꯏ ꯐꯥꯛꯇꯣꯛ ꯌꯥꯔꯕꯅꯤ. ꯑꯍꯥꯟꯕꯗ ꯁꯤꯃ ꯌꯥꯎꯔꯛꯑꯦ. ꯁꯤꯁꯤꯃ ꯌꯥꯎꯔꯛꯑꯦ. ꯑꯗꯨꯒ ꯁꯤꯒꯤ ꯃꯦꯅꯨꯋꯦꯜ ꯕꯨꯛꯁꯦ ꯁꯤꯁꯨ ꯌꯥꯎꯔꯛꯑꯦꯕꯀꯣ. ꯑꯗꯣ ꯁꯦ ꯀꯩꯀꯩ ꯃꯥꯁꯦ ꯀꯩꯅꯣ ꯃꯥꯜꯂꯦ. ꯁꯤꯁꯦ ꯑꯃ ꯀꯩꯗꯧꯕ ꯀꯩꯅꯣꯝ ꯍꯥꯏꯕꯅꯤ ꯁꯤꯁꯦ ꯀꯥꯎꯈ꯭ꯔꯦ. ꯑꯗꯨꯗ ꯍꯩꯅꯕꯗꯣ ꯑꯗꯨꯗꯣ ꯃꯥꯜꯂꯦ ꯁꯤꯁꯦ. ꯑꯗꯨꯒ ꯆꯀꯥ ꯃꯥꯟꯕꯁꯨ ꯌꯥꯎꯔꯛꯏ. ꯁꯤꯅ ꯁꯦꯡꯇꯣꯛꯅꯕ ꯃꯥꯜꯂꯦ. ꯑꯗꯣ ꯈꯪꯗꯦ, ꯁꯤꯁꯨ ꯑꯩꯁꯨ ꯑꯍꯥꯟꯕꯅꯤ ꯌꯨꯁ ꯇꯧꯗꯣꯏꯁꯦ. ꯑꯗꯣ ꯁꯨꯝ ꯂꯩꯕꯗꯨꯗ ꯃꯌꯥꯝꯗꯁꯨ ꯀꯥꯟꯅꯒꯗ꯭ꯔꯥ ꯍꯥꯏꯅ ꯑꯩꯁꯦ ꯚꯤꯗꯤꯑꯣꯁꯤ ꯅꯝꯃꯛꯏꯅꯦꯕꯀꯣ. ꯑꯗꯣ ꯌꯦꯡꯁꯦ. ꯍꯧꯖꯤꯛꯁꯦ ꯀꯩꯅꯣ ꯇꯧꯔꯒ ꯌꯦꯡꯗꯣꯏꯅꯦꯕꯀꯣ. ꯀꯩꯅꯣ ꯆꯧꯄꯤ ꯑꯁꯥꯡꯕ ꯑꯃ ꯂꯩꯌꯦꯕꯀꯣ ꯑꯩꯈꯣꯏꯒꯤ. ꯑꯗꯨꯗꯣ ꯀꯥꯞꯄ ꯌꯦꯡꯗꯣꯏꯅꯦꯕ. ꯑꯗꯣ ꯍꯧꯖꯤꯛ ꯍꯧꯔꯛꯑꯒꯦ. ꯑꯗꯨꯒ ꯁꯤꯒꯤ ꯀꯟꯇꯦꯅꯔ ꯀꯥꯏꯁꯦ ꯁꯨꯃꯥꯏꯅ ꯁꯨꯃꯥꯏꯅ ꯁꯤꯁꯦ 800 ml ꯑꯣꯏꯕꯅꯤ ꯁꯤꯁꯦ. ꯑꯗꯨꯒ ꯁꯤꯁꯦ ꯅꯣꯖꯜ ꯀꯥꯏꯁꯦ ꯁꯨꯃꯥꯏꯅ ꯌꯥꯎꯋꯦ. ꯑꯗꯨꯒ ꯁ꯭ꯇꯥꯔꯠ ꯀꯩꯀꯥ ꯇꯧꯕꯗꯨꯗꯤꯀꯣ ꯁꯨꯃꯥꯏꯅ ꯇꯧꯕꯅꯦꯕ. ꯅꯨꯡꯁꯤꯠ ꯈꯤꯇꯪ ꯀꯥꯝꯕꯩ ꯈꯣꯠꯄꯩ ꯌꯥꯝ ꯂꯩꯕꯅꯦ. ꯑꯗꯨꯗꯣ ꯍꯧꯖꯤꯛ ꯀꯥꯞꯄꯀꯥꯟꯗ ꯌꯦꯡꯃꯤꯟꯅꯔꯁꯦ. ꯑꯗꯣ ꯑꯩ ꯁꯤꯁꯦ ꯍꯧꯖꯤꯛ ꯆꯠꯂꯒ ꯁꯤꯁꯦ ꯔꯪꯁꯦ ꯂꯩꯔꯨꯔꯦꯕꯀꯣ. ꯁꯤ ꯊꯤꯟꯅꯔꯁꯤꯒ ꯁꯤ ꯔꯪꯁꯤꯒ ꯂꯩꯔꯨꯔꯦꯕ. ꯋꯥꯏꯠ ꯑꯣꯏꯔꯝꯗꯗꯅ ꯑꯩꯅ ꯋꯥꯏꯠꯅꯦ ꯂꯩꯔꯤꯁꯦ. ꯋꯥꯏꯠꯁꯦ ꯁꯨꯄꯔ ꯋꯥꯏꯠ ꯍꯥꯏꯔꯦ ꯆꯨꯝꯃꯦ. ꯁꯤ ꯀꯥꯞꯄꯛꯑꯒꯦ ꯌꯦꯡꯃꯤꯟꯅꯁꯦ. ꯑꯗꯨ ꯁꯤꯁꯦ ꯌꯨꯁ ꯇꯧꯔ ꯌꯦꯡꯉꯛꯀꯦ. ꯁꯤꯒꯤ ꯆꯧꯀ꯭ꯔꯤꯁꯤꯃ ꯀꯩꯅꯣ ꯇꯧꯁꯜꯂ ꯌꯦꯡꯉꯛꯀꯦꯕꯀꯣ. ꯑꯁ ꯋꯥꯏꯒꯤꯁꯦ. ꯑꯗꯣ ꯔꯪ ꯑꯉꯧꯕ ꯊꯥꯖꯤꯟꯗꯣꯏꯅꯦꯕ ꯍꯧꯖꯤꯛ. ꯑꯁ ꯁꯤ ꯑꯣꯏꯅ ꯌꯦꯛꯂꯤ. ꯑꯗꯣ ꯌꯦꯡꯉꯁꯦ. ꯑꯩ ꯊꯥꯔꯛꯀꯦꯕꯀꯣ. ꯑꯗꯣ ꯀꯥꯟꯅꯕ꯭ꯔꯥ ꯀꯥꯟꯅꯕ ꯍꯥꯏꯗꯤ ꯁꯨꯝ ꯀꯥꯟꯅꯔꯗꯤ ꯃꯌꯥꯝ ꯄꯥꯝꯃꯗꯤ ꯑꯗꯨꯝ ꯂꯩꯕ ꯌꯥꯏꯗꯅ. ꯃꯥꯅꯦ ꯑꯦꯁꯤꯌꯥꯟ ꯄꯦꯟ ꯉꯥꯛꯇꯅꯤ. ꯑꯉꯧꯕ ꯑꯣꯏꯔꯝꯃꯦ. ꯑꯩꯈꯣꯏꯗꯤ ꯑꯃꯨꯕ ꯑꯣꯏꯔꯝꯃꯗ꯭ꯔꯥ ꯄꯥꯈꯠꯂꯨꯔꯝꯃꯦ. ꯊꯝꯃꯁꯦ ꯍꯥ. ꯑꯗꯨꯒ ꯍꯣꯏ ꯌꯥꯝ ꯍꯥꯞꯄ ꯂꯪꯊꯣꯛꯈ꯭ꯔꯗꯤ ꯊꯣꯛ ꯌꯥꯔꯦ. ꯇꯤꯛ ꯂꯥꯎꯅ ꯃꯃꯤꯡꯒꯤ ꯑꯣꯏꯅ ꯍꯥꯞꯇ ꯌꯥꯗꯦ ꯀꯥꯏꯗꯨꯅꯦꯕ ꯅꯪꯒꯤꯗꯣ.
ꯊꯣꯛꯇꯤ ꯊꯣꯛꯑꯦ ꯆꯣꯡꯅꯤ ꯕꯨ ꯑꯁꯣꯝ ꯅꯥꯀꯟꯗ ꯆꯣꯡꯉꯦ ꯑꯗꯨꯅꯤ ꯑꯩꯅ ꯍꯥꯏꯗꯣ ꯆꯣꯡꯅꯤꯅ ꯀꯩꯅꯣꯝ ꯈꯟꯖꯟꯁꯤꯔꯥ ꯀꯥꯞꯊꯣꯛꯄ ꯄꯣꯠꯅꯤ ꯈꯪꯗꯦ ꯃꯈꯥꯗ ꯍꯥꯟꯅ ꯁꯪꯉꯁꯤ ꯑꯗꯨꯗꯤ ꯑꯗꯨ ꯀꯩꯅꯣ ꯇꯧꯁꯦ ꯃꯍꯤꯁꯦ ꯀꯩꯅꯣ ꯇꯧꯍꯟꯕ ꯃꯥꯜꯂꯦꯕ ꯂꯥꯡꯃꯟꯕ ꯃꯥ ꯂꯥꯡꯃꯜꯂꯦꯕ ꯀꯩꯗꯧꯅꯣ ꯈꯪꯗꯦ ꯑꯁꯤ ꯀꯩꯅꯣꯝ ꯈꯟꯖꯜꯂꯁꯤꯔꯥ ꯇꯧꯔ ꯌꯦꯡꯁꯤ ꯀꯃꯥꯏꯅ ꯆꯠꯈꯤꯁꯤꯕ ꯁꯥꯡꯅ ꯆꯠꯂꯤꯗ ꯀꯩꯅꯣꯗꯣ ꯃꯆꯨ ꯁꯦꯝꯕ ꯌꯥꯒꯦ ꯑꯩ ꯔꯪꯁꯦ ꯌꯥꯝ ꯂꯦꯛꯇ꯭ꯔꯦꯕꯀꯣ ꯑꯗꯨꯒꯤꯁꯦ ꯍꯣꯏ ꯂꯩꯔꯤꯁꯦ ꯃꯆꯨꯗꯤ ꯐꯖꯅ ꯑꯗꯨꯝ ꯇꯥꯏꯌꯦ ꯔꯪꯁꯦ ꯀꯣꯟꯅꯗꯕꯒꯤ ꯀꯣꯟꯅ ꯑꯃꯨꯛ ꯀꯟꯇꯤꯅ꯭ꯌꯨ ꯇꯧꯁꯜꯂꯒꯦ ꯉꯁꯤꯒꯤꯗꯤ ꯁ꯭ꯋꯥꯏꯗ ꯂꯣꯏꯁꯤꯜꯂꯒꯦ ꯎꯄꯥꯏ ꯂꯩꯇꯦ ꯑꯩ ꯌꯥꯝꯅ ꯁꯤ ꯐꯖꯔꯦꯁꯤ ꯅꯥꯜꯂꯦ